ꯉꯁꯤꯒꯤ ꯇꯟꯁꯤꯅꯦ ꯂꯣꯏ ꯄꯨꯝꯅꯃꯛꯁꯦ ꯀꯥꯝꯈꯠꯂꯦ꯫ ꯉꯁꯥꯏ ꯎꯍꯧꯗꯔꯦ꯫ ꯁꯤ ꯑꯩꯅ ꯚꯤꯗꯤꯑꯣ ꯇꯧꯍꯧꯗꯔꯦ꯫ ꯁꯤꯁꯦ ꯄꯨꯔꯥ ꯕꯣꯜ ꯑꯗꯨꯃꯥꯏꯅ ꯀꯥꯝꯈꯠꯂꯦ꯫ ꯚꯤꯗꯤꯑꯣ ꯇꯧꯔꯝꯃꯦ꯫ ꯇꯟ ꯑꯀꯪꯕꯗ ꯀꯥꯝꯈꯠꯄꯗꯗꯤ ꯌꯦꯡꯉꯣ, ꯚꯤꯗꯤꯑꯣ ꯑꯩ ꯇꯧꯒꯦ ꯇꯧꯕꯗ ꯌꯥꯍꯧꯗꯔꯦ꯫ ꯃꯈꯨꯠꯁꯤꯒ ꯊꯥꯗꯣꯛ ꯌꯥꯗꯕꯅꯤꯅ꯫ ꯁꯤ ꯃꯌꯥꯝꯁꯦ ꯌꯦꯡꯉꯨꯁꯦ, ꯇꯨꯔꯦꯟꯒꯤ ꯉꯥꯅꯤꯁꯦ, ꯃꯤꯅ ꯄꯤꯔꯛꯏꯅꯤ꯫ ꯃꯔꯨꯝꯒ ꯌꯥꯎꯔꯤꯁꯦ꯫ ꯏꯁꯤꯡ ꯆꯥꯎꯔꯛꯄꯁꯤꯒ ꯉꯥ ꯌꯥꯝ ꯃꯔꯥꯡ ꯀꯥꯏꯔꯤꯌꯦ꯫ ꯌꯦꯡꯁꯤ ꯀꯃꯥꯏꯅ ꯇꯧꯔꯤ ꯍꯥꯏꯅ꯫ ꯁꯦꯝꯁꯨ ꯁꯦꯝꯃꯦ꯫ ꯁꯤ ꯃꯌꯥꯝꯁꯦ ꯃꯇꯨꯡꯗ ꯂꯩꯔꯤꯁꯦ, ꯑꯩ ꯑꯁꯤ ꯑꯣꯛꯂꯥꯡꯅ ꯍꯨꯃꯥꯡ ꯌꯥꯝ ꯁꯧꯔꯦꯕ꯫ ꯃꯇꯨꯡꯗ ꯂꯩꯔꯤꯁꯦ ꯀꯩꯅꯣ, ꯍꯥꯟꯅ ꯕꯤꯒ ꯕꯖꯥꯔ ꯑꯣꯏꯔꯝꯕꯗꯣ, ꯁꯤꯅꯤ ꯕꯤꯒ ꯕꯖꯥꯔ ꯍꯥꯏꯗꯣ꯫ ꯔꯥꯖꯒꯣꯔ ꯂꯤꯡꯛ ꯔꯣꯗꯅꯤ꯫ ꯁꯣꯝꯗꯅ ꯚꯉꯥꯒꯣꯔ ꯀꯩꯀꯩ ꯆꯠꯇꯣꯏꯅꯤ ꯁꯤ ꯂꯝꯕꯤꯗ꯫ ꯁꯦ꯫ ꯁꯣꯝꯗꯩꯅ ꯚꯉꯥꯒꯣꯔ, ꯃꯅꯤꯄꯨꯔꯤ ꯕꯁꯇꯤꯒ ꯆꯠꯄ ꯂꯝꯕꯤꯅꯤ ꯁꯣꯝ ꯁꯥꯏꯗꯇ ꯃꯌꯥꯝ꯫ ꯁꯤꯅ ꯁꯣꯝꯗꯩꯅ ꯆꯠꯊꯔꯒꯅ ꯔꯥꯖꯒꯣꯔ ꯂꯤꯡꯛ ꯔꯣꯗ꯫ ꯁꯣꯝꯗꯩ ꯀꯃꯔꯁꯇꯩ ꯂꯥꯛꯑꯒ ꯑꯩꯅ ꯁꯣꯝ ꯂꯝꯕꯤꯗꯩ ꯂꯥꯛꯄꯅꯤ ꯁꯤꯁꯦ꯫ ꯁꯤꯗꯩ ꯊꯣꯛꯂꯛꯑꯗꯤ ꯕꯤꯒ ꯕꯖꯥꯔ ꯑꯗꯨꯃꯥꯏꯅ ꯂꯥꯛꯑꯅꯤ꯫ ꯑꯗꯨꯒ ꯑꯩ ꯁꯨꯃꯥꯏꯅ ꯕ꯭ꯔꯤꯖ ꯑꯃ ꯐꯪꯅꯔꯅꯤ꯫ ꯑꯗꯨ ꯁꯨꯃꯥꯏꯅꯦꯕ ꯁꯦ꯫ ꯑꯁꯤꯒ ꯑꯁꯤꯒꯤ 239 ꯁꯔꯃꯁ ꯃꯤꯊꯥꯏ, ꯑꯁꯤꯒꯤ ꯆꯥꯅꯦ ꯃꯤꯊꯥꯏꯅꯦ ꯌꯥꯝ ꯍꯥꯎꯕꯅꯤ ꯃꯌꯥꯝ꯫ ꯒꯨꯍꯥꯇꯤ ꯂꯥꯛꯑꯗꯤ ꯈꯪꯒꯅꯤ꯫ ꯁꯤꯒ ꯆꯥꯕꯤꯌꯨ, ꯌꯥꯝ ꯍꯥꯎꯕꯅꯦ ꯃꯥꯏ ꯃꯤꯊꯥꯏꯁꯦ꯫ ꯁꯤꯅ ꯕꯤꯒ ꯕꯖꯥꯔ ꯑꯣꯏꯔꯝꯕꯗꯣ꯫ ꯕꯤꯒ ꯕꯖꯥꯔ, ꯁꯤꯗꯤ ꯁ꯭ꯃꯥꯔꯠ ꯕꯖꯥꯔ ꯍꯥꯏꯈꯔꯦ꯫ ꯕꯤꯒ ꯕꯖꯥꯔꯗ ꯃꯃꯤꯡ ꯑꯣꯟꯊꯣꯛꯅ ꯁ꯭ꯃꯥꯔꯠ ꯕꯖꯥꯔ ꯍꯥꯏꯅ ꯏꯈꯔꯦ ꯁꯤꯁꯦ꯫ ꯅꯨꯡꯉꯥꯏ, ꯅꯨꯡꯁꯤꯠꯀ ꯁꯤꯠꯇꯅ ꯑꯣꯂꯥꯡꯕꯁꯤꯒ ꯁꯨꯃꯥꯏ ꯂꯝꯕꯤꯗ ꯆꯠꯄꯗ ꯑꯩꯈꯣꯏ ꯒꯨꯍꯥꯇꯤ ꯂꯝꯕꯤꯁꯦ ꯑꯁꯥꯕ ꯅꯨꯡꯁꯤꯠ ꯂꯥꯛꯏꯁꯦ ꯃꯌꯥꯝ꯫ ꯑꯩꯈꯣꯏ ꯑꯁꯥꯕ ꯅꯨꯡꯁꯤꯠ ꯃꯔꯛꯇ ꯆꯠꯂꯤ꯫ ꯈꯔ ꯈꯔ ꯃꯊꯛꯇ ꯑꯏꯪꯕ ꯅꯨꯡꯁꯤꯠꯁꯨ ꯃꯔꯛ ꯃꯔꯛꯇ ꯂꯥꯛꯏ꯫ ꯄꯨꯔꯥ ꯐꯨꯜ ꯀꯩ ꯍꯥꯏꯇꯥꯔꯦ, ꯑꯁꯥꯕ ꯅꯨꯡꯁꯤꯠ, ꯃꯩ ꯇꯤꯛꯄ ꯑꯗꯨꯃꯥꯏꯅ ꯆꯠꯂꯤꯅꯦ ꯑꯩꯈꯣꯏꯁꯦ꯫ ꯑꯁꯥꯕ ꯅꯨꯡꯁꯤꯠ ꯍꯨꯝꯃꯩ꯫ ꯁꯤꯅ ꯕꯁ ꯁ꯭ꯇꯣꯞꯁꯦ ꯐꯖꯗ꯭ꯔꯥ ꯌꯦꯡꯉꯨꯁꯦ꯫ ꯆꯦꯟꯅꯥꯏ ꯀꯤꯆꯟꯁꯦ ꯗꯣꯁꯥ ꯀꯩꯀꯩ ꯁꯥꯎꯠ ꯏꯟꯗꯤꯌꯟꯒꯤ ꯆꯦꯟꯅꯥꯏ ꯀꯤꯆꯟꯅꯤ, ꯌꯥꯝ ꯑꯍꯥꯎꯕ ꯌꯣꯟꯗꯨꯅꯤ꯫ ꯁꯦ ꯗꯨꯔꯒꯥ ꯄꯨꯖꯥ ꯃꯌꯥꯝ ꯑꯃ ꯇꯧꯕꯅꯦ ꯁꯤ ꯃꯅꯨꯡꯗ꯫ ꯁꯤꯅ ꯏꯂꯦꯛꯇ꯭ꯔꯤꯁꯤꯇꯤ ꯕꯁ, AC ꯄꯥꯟꯕꯅꯤ ꯁꯦ, AC ꯌꯥꯎꯕꯗꯨꯅꯤ꯫ ꯑꯇꯩꯗꯤ ꯁꯤꯅ ꯆꯔꯆꯅꯤ, ꯆꯔꯆ꯫ ꯈ꯭ꯔꯤꯁꯇꯤꯌꯥꯟ ꯕꯁꯇꯤ ꯍꯥꯏꯗꯣ, ꯆꯔꯆꯇꯣ ꯂꯩꯕꯗꯨꯅ ꯈ꯭ꯔꯤꯁꯇꯤꯌꯥꯟ ꯍꯥꯏꯔꯦ, ꯕꯁꯇꯤ ꯍꯥꯏꯔꯦ꯫ ꯆꯔꯆ ꯂꯩꯕꯅꯤꯅ ꯈ꯭ꯔꯤꯁꯇꯤꯌꯥꯟ ꯕꯁꯇꯤ꯫ ꯍꯥꯟꯅ ꯕꯁꯇꯤ, ꯕꯁꯇꯤ, ꯈ꯭ꯔꯤꯁꯇꯤꯌꯥꯟ ꯕꯁꯇꯤ ꯍꯥꯏ, DD tower, DD ꯀꯣꯡ꯫ ꯑꯁꯤꯒꯅ ꯈ꯭ꯋꯥꯏ ꯑꯆꯧꯕ ꯍꯦꯛ ꯃꯤꯗꯜ ꯑꯁꯤꯒꯁꯨ ꯍꯅꯨꯃꯥꯟꯒꯤ ꯃꯟꯗꯤꯔ ꯑꯃ ꯂꯩꯕꯤꯀꯣ꯫ ꯁꯤ ꯅꯠꯇꯦ, ꯃꯃꯥꯡꯗ ꯂꯩꯍꯧꯔꯦ, ꯂꯩꯍꯧꯔꯦ, ꯁꯣꯔꯤ, ꯃꯥꯜꯂꯨꯔꯦ, ꯅꯠꯇꯦ꯫ ꯀꯩꯅꯣꯗ ꯑꯗꯨꯗꯤ ꯀꯩ ꯍꯥꯏꯇꯥꯔꯦ? ꯑꯁꯣꯝꯗ ꯂꯩꯍꯧꯔꯦ꯫ ꯁꯤꯗꯤ ꯑꯏꯪꯕ ꯅꯨꯡꯁꯤꯠ, ꯑꯁꯥꯕ ꯅꯨꯡꯁꯤꯠ ꯄꯨꯂꯞ ꯄꯨꯜꯂꯦ꯫ ꯁꯦ ꯎꯆꯦꯛ ꯃꯌꯥꯝꯁꯨ ꯄꯥꯏꯔꯤꯁꯦ ꯎꯔꯕ? ꯎꯆꯦꯛꯁꯦ ꯁꯤꯗꯣꯏꯅꯤ꯫ ꯁꯤꯇꯤ ꯁꯦꯟꯇꯔ ꯂꯩꯔꯦ꯫ ꯁꯤ GS ꯔꯣꯗꯁꯦ ꯌꯥꯝ ꯕꯤꯖꯤ ꯑꯣꯏꯗ꯫ ꯑꯗꯣ ꯁꯤ ꯎ ꯄꯥꯝꯕꯤꯁꯤꯒꯅꯦ ꯃꯌꯥꯝ ꯑꯃ ꯇꯣꯡꯕꯅꯤ ꯎꯆꯦꯛꯁꯦ ꯌꯦꯡꯉꯨ꯫ ꯂꯩ ꯁꯥꯠꯄ ꯑꯗꯨꯃꯥꯏꯅ ꯌꯥꯝ ꯐꯖꯕꯅꯤ꯫ ꯄꯞ ꯆꯠꯂꯣ, ꯍꯦꯜꯃꯦꯠ ꯎꯞꯄꯦ, KFC, ꯁꯤꯒꯤ ꯃꯃꯥꯡꯗ꯫ ꯁꯤꯅ ꯏꯟꯇꯔꯅꯦꯁꯅꯦꯜ ꯍꯣꯁꯄꯤꯇꯥꯜꯅꯤ꯫ ꯃꯃꯥꯡꯒꯤꯁꯦ ꯑꯦꯄꯣꯂꯣ ꯑꯣꯏꯈꯔꯦ, ꯑꯦꯄꯣꯂꯣ ꯍꯣꯁꯄꯤꯇꯥꯜ, ꯏꯟꯇꯔꯅꯦꯁꯅꯦꯜ ꯍꯣꯁꯄꯤꯇꯥꯜꯗꯣ ꯍꯧꯖꯤꯛ ꯑꯦꯄꯣꯂꯣ, ꯑꯦꯄꯣꯂꯣ ꯀꯧꯔꯤꯗꯣ, ꯁꯦ ꯑꯦꯄꯣꯂꯣ ꯍꯣꯁꯄꯤꯇꯥꯜꯁꯦ ꯍꯥꯟꯅ ꯏꯟꯇꯔꯅꯦꯁꯅꯦꯜ ꯍꯣꯁꯄꯤꯇꯥꯜ ꯍꯥꯏꯅ ꯀꯧꯔꯝꯃꯤ꯫ ꯐꯨꯠꯕ꯭ꯔꯤꯖ ꯂꯩꯔꯦ꯫ ꯁꯤꯒꯤ ꯁꯨꯝ ꯆꯨꯝꯅ ꯆꯠꯈ꯭ꯔꯒ ꯒꯅꯦꯁꯒꯨꯔꯤ ꯌꯧꯔꯅꯤ꯫ ꯍꯣꯏ, ꯅꯨꯡꯁꯤꯠ ꯃꯔꯛꯇ ꯆꯠꯂꯤꯅꯤ ꯁꯦ ꯃꯌꯥꯝ꯫ ꯁꯦ ꯐꯨꯠꯄꯥꯠꯁꯦ ꯅꯨꯡꯉꯥꯏꯕꯅꯤ꯫ ꯊꯝꯃꯒꯦ ꯉꯥꯏꯍꯥꯛ꯫ ꯍꯜꯂꯣ ꯃꯌꯥꯝ, ꯃꯌꯥꯝꯗꯤ ꯁꯪꯒꯣꯝꯁꯦ ꯃꯤꯅꯤꯠ ꯀꯌꯥ ꯀꯌꯥ ꯁꯥꯍꯟꯅꯒꯦ? ꯑꯩꯗꯤ ꯌꯥꯝ ꯀꯨꯏꯅ ꯁꯥꯍꯜꯂꯦ꯫ ꯑꯗꯨꯗꯤ ꯃꯥꯁꯦ ꯐꯖꯅ ꯃꯨꯜꯂꯤ꯫ ꯃꯤ ꯈꯔꯅ ꯀꯌꯥꯝ ꯀꯌꯥꯝ ꯌꯥꯝꯅ ꯀꯨꯏꯅ ꯁꯥꯍꯜꯂꯒꯗꯤꯅꯦ ꯍꯥꯎꯕꯅꯤ ꯃꯥ ꯃꯅꯨꯡ ꯃꯨꯟꯕ꯫ ꯑꯙꯥ ꯌꯥꯝ ꯐꯖꯅ ꯁꯥꯍꯟꯗ꯭ꯔꯗꯤ ꯃꯥꯁꯦ ꯄꯨꯝꯕꯅꯤ ꯊꯝꯕꯗ꯫ ꯑꯗꯨꯅꯦ ꯃꯌꯥꯝꯗ ꯁꯨꯝ ꯁꯤꯌꯔ ꯇꯧꯅꯤꯡꯉꯤ, ꯁꯪꯒꯣꯝꯁꯦ ꯀꯌꯥꯝ ꯀꯌꯥꯝ ꯁꯥꯍꯟꯅꯒꯦ ꯍꯥꯏꯅ, ꯀꯌꯥꯝ ꯀꯌꯥꯝ ꯃꯤꯅꯤꯠ ꯁꯥꯍꯟꯅꯒꯦ꯫ ꯃꯌꯥꯝ ꯂꯥꯛ ꯂꯥꯛ ꯃꯤ ꯂꯥꯛꯑꯦ꯫ সাধু ভক্তৰ বাবে প্ৰশাসনে জাৰি কৰিছে একাধিক অদ্ভুত নিৰ্দেশনা। নাৰ্চাৰীৰ পৰা মন্দিৰলৈ খোজ কাঢ়িব লাগিব দৰ্শনাৰ্থীয়ে। ꯑꯗꯨꯅꯤ ꯀꯥꯃꯈ꯭ꯌꯥꯒꯤ ꯀꯩꯅꯣꯁꯤꯒ ꯑꯝꯕꯨꯕꯥꯆꯤ ꯃꯦꯂꯥꯁꯤꯒꯅꯦ, ꯃꯈꯥꯗꯒꯤ, ꯆꯤꯡꯒꯤ ꯃꯈꯥꯗꯒꯤ ꯒꯦꯠꯇꯒꯤ ꯃꯊꯛꯐꯥꯎ ꯀꯥꯕ ꯂꯥꯛꯏ ꯃꯈꯣꯡꯅ꯫ 26 আৰু 27 মানত নাথাকিব VIP, VVIPৰ বাবে পাছ। CCTV কেমেৰাৰ নিৰীক্ষণত থাকিব। ꯍꯧꯖꯤꯛ ꯖꯨꯟ ꯊꯥꯗ ꯆꯍꯤ ꯈꯨꯗꯤꯡꯒꯤ ꯗꯦꯠ 22ꯗꯩꯅ 26 ꯐꯥꯎ ꯑꯣꯏ꯫ 22ꯗꯩ ꯀꯥꯃꯈ꯭ꯌꯥ ꯂꯥꯏ ꯄꯨꯖꯥ ꯇꯧꯕ ꯌꯥꯔꯔꯣꯏ꯫ ꯑꯗꯨ 25, ꯁꯦ, 27 ꯖꯨꯟ ꯐꯥꯎ CC camera ꯌꯦꯡꯉꯨꯁꯦ꯫ ꯁꯦ ꯃꯌꯥꯝ 25, 26 ꯐꯥꯎ, 22 ꯖꯨꯟꯗꯒꯤ ꯀꯥꯃꯈ꯭ꯌꯥ ꯙꯥꯝ ꯑꯃꯕꯥꯁꯤ ꯃꯍꯥꯌꯣꯒ꯫ ꯑꯃꯕꯥꯁꯤ ꯃꯦꯂꯥ ꯍꯧꯅꯤ, ꯑꯣꯜ ꯋꯥꯔꯜꯗꯒꯤ ꯃꯤ ꯂꯥꯛꯀꯅꯤꯕ꯫ ꯑꯗꯨꯅꯤꯁꯦ ꯃꯌꯥꯝ꯫ ꯑꯗꯨꯗꯒꯤꯗꯤ ꯌꯥꯝ ꯚꯤꯔ ꯑꯣꯏꯔꯅꯤ꯫ ꯃꯌꯥꯝ ꯆꯉꯥꯡꯒ ꯕꯤꯁꯀꯤꯠꯀ ꯆꯥꯕꯅ ꯑꯗꯨꯝ ꯐꯔꯦ꯫ ꯁꯤꯒ, ꯁꯤ ꯕꯤꯁꯀꯤꯠꯁꯦ ꯑꯁꯤꯒ ꯆꯉꯥꯡꯒ ꯑꯣꯏꯅ ꯊꯛꯑꯅꯤ꯫ ꯁꯤꯡꯒ ꯆꯥꯃꯅꯥꯒ ꯇꯧꯔ ꯇꯧꯕ ꯆꯉꯥꯡꯅꯤ꯫ ꯁꯤ ꯊꯛꯑꯅꯤ꯫ ꯑꯣꯜ ꯄ꯭ꯔꯤꯊꯤꯕꯤ ꯀꯣꯏꯕ ꯑꯌꯨꯛꯇꯒꯤ ꯊꯣꯛꯈꯤꯕꯅ ꯑꯩꯈꯣꯏ ꯍꯧꯖꯤꯛꯇ ꯍꯟꯖꯜꯂꯒ ꯆꯥ ꯊꯛꯏꯕ ꯄꯨꯡ 7:30ꯗ꯫ ꯑꯁꯤꯁꯨ ꯌꯨꯝꯒꯤ ꯙꯨꯞ ꯊꯥꯡꯃꯩꯒ ꯊꯥ ꯂꯣꯏꯔꯒ ꯁꯟꯗꯥꯒꯤ꯫ ꯁꯤꯅꯤꯁꯦ꯫ ꯑꯗꯨꯒ TV news ꯌꯦꯡꯕꯗꯅꯤ ꯑꯩꯅ ꯍꯧꯖꯤꯛ ꯀꯥꯃꯈ꯭ꯌꯥꯒꯤꯗꯣ ꯄꯤꯈ꯭ꯔꯤꯗꯣ꯫ ꯅ꯭ꯌꯨꯁꯁꯨ ꯇꯥꯔꯤꯅꯤ꯫ ꯊꯕꯛꯁꯤ ꯌꯥꯝ ꯆꯤꯜꯂꯤ ꯍꯥꯏꯗꯣ ꯅ꯭ꯌꯨꯁꯁꯨ ꯇꯥ ꯇꯥꯅ ꯆꯥ ꯊꯛꯏꯅꯤꯁꯦ꯫ ꯃꯌꯥꯝꯁꯨ ꯇꯧꯕꯤꯕ꯭ꯔꯥ? ꯑꯩꯗꯤ ꯑꯩꯈꯣꯏꯇꯔꯥ ꯍꯥꯏꯕꯨ꯫ ꯇꯣ ꯌꯦꯡꯃꯤꯟꯅꯔꯁꯤ ꯑꯩꯒꯤ ꯉꯁꯤ ꯌꯥꯝꯁꯨ ꯅꯨꯡꯉꯥꯏꯇꯕ ꯚꯤꯗꯤꯑꯣꯁꯦ꯫ ꯍꯥꯏꯗꯤ ꯃꯌꯥꯝ ꯌꯥꯝꯁꯨ ꯅꯨꯡꯉꯥꯏꯇꯕ ꯚꯤꯗꯤꯑꯣ ꯍꯥꯏꯇꯥꯔꯦ꯫ ꯁꯨꯝ ꯊꯥꯡꯒꯠꯇꯣꯏꯅꯤ ꯃꯌꯥꯝ, ꯁꯨꯝ ꯌꯦꯡꯃꯤꯟꯅꯔꯁꯤꯀꯣ꯫ ꯁꯦ ꯃꯌꯥꯝ, ꯌꯨꯝꯗ ꯁꯦꯝꯕ ꯄꯅꯤꯔꯅꯤ ꯁꯤꯁꯦ꯫ ꯐꯖꯗ꯭ꯔꯥ ꯌꯦꯡꯉꯣ ꯃꯆꯨꯁꯦ, ꯃꯥꯒꯤ ꯇꯦꯛꯁꯆꯔꯁꯦ꯫ ꯁꯦ ꯑꯩꯅꯗꯤ ꯁꯦꯝꯕ ꯅꯠꯇꯦꯀꯣ, ꯃꯤꯗꯤ ꯃꯌꯥꯝ ꯑꯃ ꯌꯨꯝ ꯌꯨꯝꯗ ꯁꯦꯝꯅꯩ꯫ ꯂꯤꯀ꯭ꯋꯤꯠ ꯁꯪꯒꯣꯝꯗꯣ ꯕꯖꯥꯔꯗ ꯐꯪꯕꯗꯣ ꯑꯗꯨꯅꯁꯨ ꯁꯦꯝꯅꯩ꯫ ꯑꯗꯨꯒ ꯀꯩꯅꯣꯅꯁꯨ, ꯁꯟꯒꯤ ꯁꯪꯒꯣꯝꯅꯁꯨ, ꯑꯁꯦ ꯁꯟꯒꯤ ꯁꯪꯒꯣꯝꯅꯅꯤ꯫ ꯑꯗꯣ ꯁꯤ ꯅꯦꯄꯥꯂꯤ ꯏꯃꯨꯡ ꯑꯃꯅ ꯁꯦꯝꯕꯅꯤ꯫ ꯃꯣꯏꯒꯤ, ꯃꯥꯅꯦ, ꯃꯤꯗꯨ ꯃꯣꯏ ꯁꯪꯒꯣꯝ ꯌꯣꯜꯂꯤ, ꯃꯃꯥꯅ ꯗꯣꯏꯁꯨ, ꯀꯩꯅꯣꯁꯨ, ꯄꯅꯤꯔꯁꯨ, ꯀ꯭ꯔꯤꯝꯁꯨ ꯁꯦꯝꯃꯤ꯫ ꯑꯗꯨꯒꯤ ꯑꯩꯅ ꯁꯨꯝ ꯃꯌꯥꯝꯗ ꯁꯨꯝ ꯁꯤꯌꯔ ꯇꯧꯅꯤꯡꯅ ꯇꯧꯔꯤꯅꯤ꯫ ꯀꯌꯥꯝ ꯐꯖꯩ ꯌꯦꯡꯉꯨ ꯁꯤꯁꯦ꯫ ꯃꯣꯏꯁꯦ ꯌꯥꯝꯅ ꯇꯦꯁꯇꯤ ꯑꯣꯏꯕꯅꯤ꯫ ꯑꯗꯣ ꯑꯩꯅ ꯁꯨꯝ ꯃꯌꯥꯝꯗ ꯁꯤꯌꯔ ꯇꯧꯅꯤꯡꯉꯤꯅꯦ꯫ ꯑꯁꯤꯁꯦ ꯑꯇꯩꯒ ꯃꯥꯟꯅꯗꯦꯕ ꯃꯣꯏꯒꯤ ꯀꯩꯅꯣꯁꯦ꯫ ꯐꯖꯅ ꯃꯣꯏꯗꯤ ꯁꯨꯝ ꯄꯅꯤꯔꯗ ꯁꯦꯝ ꯂꯩꯔꯕꯅꯤꯅ ꯀꯩꯅꯣ ꯇꯧꯔꯦꯕ, ꯃꯣꯏꯒꯤ ꯀꯩ ꯍꯥꯏꯇꯥꯔꯦ ꯁꯤꯁꯦ, ꯃꯣꯏꯒꯤ ꯊꯕꯛꯅꯤ ꯍꯥꯏꯇꯥꯔꯦ꯫ ꯃꯣꯏꯒꯤ ꯃꯃꯥꯗꯣ ꯁꯨꯝ ꯄꯅꯤꯔ ꯁꯦꯝꯃꯤ, ꯀ꯭ꯔꯤꯝ ꯁꯦꯝꯃꯤ, ꯑꯗꯨꯒ ꯗꯣꯏꯁꯨ ꯁꯦꯝꯃꯤ, ꯑꯗꯨ ꯕꯖꯥꯔꯗ ꯌꯣꯟꯕꯗ ꯁꯤꯒꯤꯅ ꯊꯨꯅ ꯁꯦꯜ ꯑꯣꯏꯌꯦꯕ꯫ ꯑꯗꯣ ꯑꯩꯁꯦ ꯂꯨꯄꯥ 50ꯒꯤꯅꯤ, ꯁꯨꯝ ꯆꯥꯒꯦ ꯍꯥꯏꯁꯦ ꯐ꯭ꯔꯤꯗꯗꯤ ꯄꯨꯔꯛꯄ ꯇꯜꯂꯤꯗꯅ, ꯑꯗꯨꯅ ꯂꯨꯄꯥ 50ꯒꯤ ꯑꯣꯏꯅ ꯂꯩꯅ ꯄꯨꯔꯛꯑꯦ ꯅꯣꯡꯃꯒꯤ꯫ ꯑꯗꯨꯅꯤ ꯃꯤ ꯌꯥꯝꯗꯕꯅꯤꯅ ꯁꯨꯝ ꯌꯥꯔꯦ ꯁꯤꯅ꯫